ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤ ꯃꯅꯨꯡ ꯍꯨꯠꯅꯒꯤ ꯇꯣꯄꯤꯛꯁꯤ MLA who demand separate administration ꯍꯥꯏꯕꯁꯤꯗꯅꯤ꯫ ꯃꯗꯨꯗꯤ ꯃꯔꯨꯑꯣꯏꯅ ꯃꯁꯤꯒꯤ ꯏꯔꯥꯡꯁꯦ ꯍꯦꯛ ꯍꯧꯔꯛꯂꯤꯉꯩꯗꯒꯤ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯑꯃ, ꯃꯁꯤꯅ ꯀꯔꯤꯒꯨꯝꯕ ꯀꯥꯟꯗ ꯑꯩꯈꯣꯏ ꯃꯌꯥꯝꯒꯤ ꯊꯃꯣꯏꯗ ꯊꯃꯣꯏ ꯀꯥꯏꯍꯟꯕ, ꯅꯨꯡꯅꯥꯡꯍꯟꯕ, ꯑꯗꯨꯒ ꯁꯥꯎꯅꯤꯡꯍꯟꯕꯒꯤ ꯑꯦꯔꯤꯌꯥ ꯑꯃꯗꯤ ꯑꯣꯏꯗꯕꯗꯤ ꯅꯠꯇꯦ, ꯁꯦꯡꯅ ꯍꯥꯏꯗꯣꯛꯑꯀꯥꯟꯗ꯫ ꯑꯗꯨꯒ ꯂꯤꯁꯥꯡ ꯁꯤꯠꯅ ꯂꯥꯛꯄ ꯀꯥꯟꯗ ꯃꯔꯛꯀꯤ ꯏꯔꯥꯡ ꯃꯌꯥꯝꯗꯨꯒꯤ ꯃꯔꯛꯇ ꯀꯔꯤꯒꯨꯝꯕ ꯀꯥꯟꯗ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝꯁꯤ, ꯗꯤꯃꯥꯟꯁꯤ ꯇꯧꯔꯤꯕ MLAꯁꯤꯡꯁꯦ ꯍꯦꯛ ꯍꯦꯛ ꯀꯔꯤꯒꯨꯝꯕ ꯀꯥꯟꯗ ꯍꯦꯛ ꯀꯥꯎꯊꯣꯛꯄ ꯅꯠꯇ꯭ꯔꯒꯅ ꯍꯦꯛ ꯈꯔ ꯑꯃꯨꯛ ꯅꯥꯊꯩꯕꯒꯨꯝꯕ, ꯍꯦꯛ ꯑꯗꯨꯃꯥꯏꯅ ꯍꯦꯛ ꯇꯧꯕ꯫ ꯃꯔꯝꯗꯤ ꯏꯔꯥꯡ ꯃꯌꯥꯝ ꯑꯃ ꯂꯩꯈꯤꯕꯗꯨ ꯀꯟꯕꯗꯨꯅ ꯃꯔꯝ ꯑꯣꯏꯔꯀꯥꯟꯗꯅꯦꯅ ꯂꯧꯕ ꯌꯥꯏ꯫ ꯇꯧꯕꯇꯕꯨ ꯍꯧꯖꯤꯛ ꯑꯃꯨꯛ ꯃꯔꯨꯑꯣꯏꯅ MLA, ꯀꯔꯝꯕ MLA ꯍꯥꯏꯔꯀꯥꯟꯗ 10 MLA separate administration ꯗꯤꯃꯥꯟ ꯇꯧꯔꯤꯁꯦ, ꯃꯁꯤꯒꯤꯁꯤꯡꯁꯦ ꯃꯔꯨꯑꯣꯏꯅ ꯂꯥꯛꯏꯕ ꯋꯥꯐꯝ ꯈꯔ ꯀꯜꯂꯞꯅ MLA 10ꯗ ꯑꯦꯛꯁꯟ ꯂꯧꯗ꯭ꯔꯕꯗꯤ ꯂꯩꯉꯥꯛꯅ ꯁꯧꯒꯠꯂꯤ ꯍꯥꯏꯅ ꯂꯧꯒꯅꯤ ꯍꯥꯏꯕꯅꯤ꯫ ꯁ꯭ꯋꯥꯏꯁꯤ ꯈꯤꯇꯪ ꯋꯥꯐꯝꯁꯦ ꯈꯔ ꯀꯜꯂꯛꯑꯦ, ꯃꯔꯝꯗꯤ ꯑꯦꯛꯁꯟ ꯇꯉꯥꯏ ꯐꯗꯅ ꯂꯧ ꯍꯥꯏꯕꯒꯤ ꯋꯥꯐꯝꯗꯨꯅꯦ꯫ ꯂꯧꯗ꯭ꯔꯒꯗꯤ ꯁꯄꯣꯔꯠ ꯇꯧꯏ 10 MLA꯫ ꯀꯔꯝꯕ 10 MLA ꯍꯥꯏꯔꯀꯥꯟꯗ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯤꯕ MLAꯗꯨꯕꯨ ꯁꯄꯣꯔꯠ ꯇꯧꯏ ꯍꯥꯏꯅ ꯂꯧꯒꯅꯤ, ꯀꯔꯤꯒꯨꯝꯕꯗ ꯑꯦꯛꯁꯟ ꯂꯧꯗ꯭ꯔꯒꯗꯤ ꯍꯥꯏꯕꯒꯤ ꯋꯥꯐꯝ ꯑꯃ ꯈꯔ ꯑꯗꯨꯝ ꯃꯌꯥꯏ ꯑꯣꯏꯔꯞ ꯀꯜꯂꯕ ꯋꯥꯐꯝꯅꯦꯅ ꯂꯧꯖꯩ꯫ ꯍꯥꯏꯔꯤꯕ ꯋꯥꯐꯝꯁꯦ ꯌꯨꯅꯥꯏꯇꯦꯗ ꯀꯃꯤꯇꯤ ꯃꯅꯤꯄꯨꯔ, ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯅꯨꯡꯗ ꯑꯗꯨꯒꯨꯝꯕ ꯃꯇꯝ ꯀꯨꯏꯔꯕ ꯑꯗꯨꯒ ꯂꯩꯕꯥꯛꯀꯤ ꯏꯁꯨꯁꯤꯡꯗ ꯑꯗꯨꯝ ꯌꯥꯎꯗꯨꯅꯗ ꯂꯥꯛꯄ ꯑꯗꯨꯒꯨꯝꯕ UCMꯒꯤ ꯁꯥꯏꯠꯇꯒꯤ ꯉꯔꯥꯡ ꯊꯝꯕꯤꯔꯛꯄꯅꯤ꯫ ꯑꯗꯨꯅ ꯉꯁꯤꯒꯤ ꯑꯌꯥꯝꯕ ꯄꯦꯄꯔꯁꯤꯡꯗ ꯃꯌꯥꯝ ꯎꯕ ꯐꯪꯕꯤꯔꯝꯒꯅꯤ꯫ ꯑꯗꯨꯅ ꯃꯇꯥꯡꯁꯤꯗꯩꯗ 10 MLAꯁꯤꯒꯤ ꯃꯊꯛꯇ ꯑꯦꯛꯁꯟ ꯂꯧ ꯍꯥꯏꯕꯁꯤ ꯑꯦꯛꯁꯟ ꯀꯗꯥꯏ ꯐꯥꯎꯕ ꯂꯧꯕ ꯌꯥꯗꯣꯔꯤꯕꯅꯣ? ꯃꯇꯝ ꯑꯁꯨꯛ ꯀꯨꯏꯅ ꯑꯦꯛꯁꯟ ꯂꯧꯗ꯭ꯔꯒ ꯍꯧꯖꯤꯛ ꯈꯛꯇ ꯂꯧꯕꯁꯤ ꯁꯔꯀꯥꯔꯒꯤ ꯃꯥꯏꯀꯩꯗꯒꯤ ꯅꯠꯇ꯭ꯔꯒꯅ ꯂꯣꯒꯤ ꯃꯤꯠꯌꯦꯡꯗꯒꯤ ꯑꯗꯨꯋꯥꯏꯗꯨꯗ ꯇꯧꯕ ꯉꯝꯗꯕ ꯅꯠꯇ꯭ꯔꯒꯅ ꯈꯨꯠ ꯍꯦꯛ ꯊꯥꯕ ꯉꯝꯗꯕ ꯑꯦꯔꯤꯌꯥ ꯂꯩꯕ ꯖꯥꯠꯂꯥ? ꯑꯁꯨꯛ ꯀꯨꯏꯅ ꯂꯧꯔꯛꯇ꯭ꯔꯕꯅꯤꯅ ꯀꯣꯏꯁꯟ ꯑꯃꯗꯤ ꯊꯣꯛꯑꯦ꯫ ꯑꯗꯨꯒ ꯌꯦꯁ, ꯗꯤꯃꯥꯟꯗꯨꯗꯤ ꯑꯦꯖ it is ꯃꯃꯥꯡꯗꯒꯤ ꯑꯗꯨꯝ ꯇꯧꯔ ꯂꯥꯛꯄ ꯗꯤꯃꯥꯟꯅꯤ, ꯍꯧꯖꯤꯛꯁꯨ ꯑꯗꯨꯝ ꯇꯧꯔꯤ꯫ ꯀꯗꯥꯏ ꯐꯥꯎꯕ ꯗꯤꯃꯥꯟꯁꯤ ꯄꯨꯁ ꯇꯧꯗꯣꯔꯤ? ꯗꯤꯃꯥꯟꯁꯤ ꯐꯪꯗ꯭ꯔꯒꯗꯤ ꯑꯩꯈꯣꯏꯅ ꯍꯥꯏꯔꯤꯁꯤ ꯃꯁꯤ ꯊꯕꯛ ꯑꯣꯏꯅ ꯄꯥꯡꯊꯣꯛꯄꯤꯗ꯭ꯔꯗꯤ ꯍꯥꯏꯕꯒꯤ ꯋꯥꯐꯝ ꯂꯥꯛꯇꯣꯔꯤꯕꯅꯤ꯫ ꯑꯗꯨꯅ ꯁꯔꯀꯥꯔꯒꯤ ꯃꯥꯏꯀꯩꯗꯒꯤ, ꯔꯨꯂꯤꯡꯒꯤ ꯃꯥꯏꯀꯩꯗꯒꯤ ꯂꯣꯒꯤ ꯀꯔꯤꯒꯤ ꯃꯤꯠꯌꯦꯡꯗ ꯑꯦꯛꯁꯟ ꯂꯧꯕ ꯌꯥꯔꯒꯅ ꯀꯗꯥꯏ ꯐꯥꯎ ꯂꯧꯕ ꯍꯥꯏꯕ ꯁ꯭ꯋꯥꯏ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯦꯡꯖꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ ꯖꯣꯏꯆꯟꯗ꯭ꯔ ꯀꯣꯟꯊꯧꯖꯝ, ꯄ꯭ꯔꯁꯤꯗꯦꯟ, ꯌꯨꯅꯥꯏꯇꯦꯗ ꯀꯃꯤꯇꯤ ꯃꯅꯤꯄꯨꯔꯅꯤ꯫ ꯑꯩ ꯑꯣꯖꯥ ꯖꯣꯏꯆꯟꯗ꯭ꯔꯕꯨ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯑꯩꯈꯣꯏꯒꯤ ꯍꯦꯛ ꯀꯩꯅꯣꯗ, ꯃꯔꯛꯇ ꯂꯩꯕꯤꯔꯤꯁꯤꯅ ꯑꯩꯈꯣꯏꯒꯤ, ꯑꯩꯅ ꯏꯟꯇ꯭ꯔꯣꯗ꯭ꯌꯨꯁ ꯇꯧꯕꯁꯦ ꯑꯩꯒꯤ ꯁꯥꯏꯠꯇꯒꯤ ꯑꯁꯣꯏꯕ ꯑꯃ ꯂꯩꯔꯦ꯫ ꯃꯔꯨꯑꯣꯏꯅ ꯑꯣꯖꯥ ꯖꯣꯏꯆꯟꯗ꯭ꯔꯁꯤ ꯑꯩꯒꯤ ꯍꯦꯛ ꯊꯪꯅꯅ ꯐꯝꯃꯤꯟꯅꯖꯕ, ꯑꯗꯨꯒ ꯃꯊꯪꯗ ꯂꯩꯗꯣꯏꯁꯤ ꯈꯣꯏꯔꯣꯝ ꯂꯣꯌꯥ ꯂꯥꯛꯄ ꯏꯗꯤꯇꯔ ꯅꯍꯥꯔꯣꯜꯒꯤ ꯊꯧꯗꯥꯡꯅꯤ꯫ ꯑꯩ ꯇꯥꯃꯣ ꯂꯣꯌꯥꯕꯨꯁꯨ ꯑꯩ ꯇꯔꯥꯝꯅ ꯑꯣꯛꯆꯔꯤ꯫ ꯑꯗꯨꯒ ꯃꯊꯪꯒꯤ ꯑꯩꯈꯣꯏꯒꯤ ꯑꯅꯤ ꯑꯍꯨꯝꯁꯨꯕ ꯀꯩꯅꯣꯁꯤꯅ ꯗꯥꯛꯇꯔ ꯌꯨꯝꯅꯥꯝ ꯄ꯭ꯔꯦꯃꯥꯅꯟꯗ, ꯍꯦꯗ ꯑꯦꯟ ꯑꯦꯁꯣꯁꯤꯌꯦꯠ ꯄ꯭ꯔꯣꯐꯦꯁꯔ ꯂꯣꯅꯤ, ꯃꯅꯤꯄꯨꯔ ꯌꯨꯅꯤꯚꯔꯁꯤꯇꯤꯅꯤ꯫ ꯑꯩ ꯑꯣꯖꯥ ꯄ꯭ꯔꯦꯃꯥꯅꯟꯗꯕꯨꯁꯨ ꯑꯩ ꯇꯔꯥꯝꯅ ꯑꯣꯛꯆꯔꯤ꯫ ꯒꯦꯁ ꯑꯍꯨꯝꯃꯛ ꯂꯦꯡꯖꯟꯕꯤ ꯂꯩꯔꯦ꯫ ꯑꯗꯨꯒ ꯌꯦꯁ, ꯑꯩꯅ ꯍꯦꯛ ꯍꯧꯔꯛꯄꯗ ꯈꯤꯇꯪ ꯏꯟꯇ꯭ꯔꯣꯗ꯭ꯌꯨꯁ ꯇꯧꯕ ꯀꯥꯟꯗ ꯑꯁꯣꯏꯕꯒꯤꯗꯃꯛꯇ ꯑꯌꯦꯡꯕꯁꯤꯡꯅ ꯑꯩꯕꯨ ꯉꯥꯛꯄꯤꯒꯅꯤ꯫ ꯑꯗꯨꯒ ꯏꯍꯥꯟ ꯍꯥꯟꯕꯁꯤ ꯑꯩ USMꯗ ꯍꯥꯟꯅ ꯂꯥꯛꯆꯕ ꯇꯥꯏ, ꯃꯗꯨꯗꯤ ꯑꯣꯖꯥ ꯖꯣꯏꯆꯟꯗ꯭ꯔ, ꯃꯔꯨꯑꯣꯏꯅ ꯂꯥꯛꯏ ꯋꯥꯐꯝꯁꯦ ꯁꯦꯄꯔꯦꯠ ꯑꯦꯗꯃꯤꯅꯤꯁꯇ꯭ꯔꯦꯁꯟꯁꯦ ꯍꯦꯛ ꯍꯧꯔꯛꯄꯗꯒꯤ ꯀꯅꯥꯝ ꯄꯥꯝꯈꯤꯗꯦ꯫ ꯀꯔꯤꯒꯨꯝꯕ ꯀꯥꯟꯗ ꯁꯦꯄꯔꯦꯠ ꯑꯦꯗꯃꯤꯅꯤꯁꯇ꯭ꯔꯦꯁꯟꯁꯤꯅ ꯍꯦꯟꯅ ꯏꯔꯥꯡꯁꯤ ꯍꯦꯟꯅ ꯃꯈꯣꯡ ꯌꯥꯡꯍꯟꯕ, ꯑꯗꯨꯒ ꯍꯦꯟꯅ ꯁꯥꯊꯤꯍꯟꯕꯒꯤ ꯐꯤꯕꯝꯗꯨ ꯑꯣꯏꯍꯟꯕꯅꯤ ꯍꯥꯏꯕꯒꯤ ꯆꯥꯔꯖꯦꯁ ꯃꯌꯥꯝꯁꯨ ꯂꯩꯈꯤꯗꯕ ꯅꯠꯇꯦ꯫ ꯀꯔꯤꯒꯨꯝꯕ ꯀꯥꯟꯗ ꯈꯤꯇꯪ ꯅꯥꯊꯩꯔꯀꯥꯟꯗ, ꯈꯤꯇꯪ ꯑꯃꯨꯛ ꯁꯣꯐ ꯁ꯭ꯇꯦꯟ ꯑꯣꯏꯅ ꯌꯦꯡꯕ ꯀꯥꯟꯗ, ꯈꯤꯇꯪ ꯊꯣꯠꯅ ꯌꯦꯡꯕ ꯍꯥꯏꯕ ꯇꯥꯏꯌꯦ꯫ MLA 10ꯁꯦ ꯇꯁꯦꯡꯅꯃꯛꯇꯤ ꯁꯦꯄꯔꯦꯠ ꯑꯦꯗꯃꯤꯅꯤꯁꯇ꯭ꯔꯦꯁꯟꯁꯦ ꯀꯔꯤꯒꯨꯝꯕ ꯀꯥꯟꯗ ꯃꯈꯣꯏꯒꯤ ꯁꯥꯏꯠꯇꯒꯤ ꯗꯤꯃꯥꯟ ꯇꯧꯅꯤꯡꯉꯝꯗꯕꯁꯨ ꯌꯥꯏ꯫ ꯇꯧꯕꯇꯕꯨ ꯄꯕ꯭ꯂꯤꯛꯀꯤ ꯄ꯭ꯔꯦꯁꯔ ꯍꯥꯏꯕ ꯑꯃ ꯑꯗꯨꯋꯥꯏꯗꯨꯗ ꯇꯧꯔꯝꯕꯁꯨ ꯌꯥꯏ ꯍꯥꯏꯅ ꯑꯗꯨꯝ ꯂꯧꯅꯈꯤꯕꯅꯦ꯫ ꯂꯥꯛꯏ ꯋꯥꯐꯝꯗꯤ ꯍꯧꯖꯤꯛꯇꯤ ꯂꯩꯕꯥꯛꯅ ꯁꯧꯒꯠꯂꯤ ꯍꯥꯏꯅ ꯂꯧꯒꯅꯤ ꯍꯥꯏꯕ ꯑꯃ ꯂꯥꯛꯏꯀꯣ꯫ ꯀꯔꯤꯒꯨꯝꯕꯗ ꯃꯣꯏ 10ꯒꯤ ꯃꯊꯛꯇ ꯑꯦꯛꯁꯟ ꯂꯧꯗ꯭ꯔꯒꯗꯤ ꯍꯥꯏꯕꯅꯤ꯫ ꯃꯔꯨꯑꯣꯏꯅ ꯁꯤ ꯋꯥꯐꯝꯁꯦ ꯀꯃꯥꯏꯅ ꯐꯣꯡꯗꯣꯛꯄꯤꯔꯛꯄꯅꯣ? ꯑꯗꯨꯒ ꯏꯆꯝ ꯆꯝꯅ ꯐꯣꯡꯗꯣꯛꯄ ꯈꯛꯇꯤ ꯑꯣꯏꯔꯝꯗꯧ ꯃꯥꯟꯗꯦ, ꯃꯈꯥ ꯇꯥꯕ ꯀꯔꯤ ꯀꯔꯤ ꯗꯤꯃꯥꯟ ꯂꯩꯒꯗꯧꯕ ꯑꯃ ꯂꯩꯒꯗꯧꯔꯤꯁꯤꯅꯤ USMꯒꯤ ꯁꯥꯏꯠꯇꯒꯤ꯫ ꯃꯅꯤꯄꯨꯔꯗ ꯌꯨꯅꯥꯏꯇꯦꯗ ꯀꯃꯤꯇꯤ ꯃꯅꯤꯄꯨꯔꯁꯦ ꯃꯅꯤꯄꯨꯔꯒꯤ ꯑꯄꯨꯟꯕꯒꯤ ꯁꯛꯇꯝꯒꯤꯗꯃꯛꯇ 2001ꯗ ꯃꯅꯤꯄꯨꯔꯒꯤ ꯑꯃꯠꯇ ꯉꯥꯏꯔꯕ ꯑꯦꯄꯦꯛꯁ ꯕꯣꯗꯤ ꯑꯃ ꯑꯣꯏꯅ ꯁꯦꯝꯈꯤꯕꯅꯤ꯫ ꯍꯥꯏꯔꯤꯕ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛꯁꯦ ꯉꯁꯤ ꯐꯥꯎꯕ ꯌꯨꯅꯥꯏꯇꯦꯗ ꯀꯃꯤꯇꯤ ꯃꯅꯤꯄꯨꯔꯅ ꯃꯗꯨ ꯆꯞ ꯆꯥꯅ ꯄꯔꯥ ꯇꯝꯕꯤꯔꯒ ꯂꯥꯛꯑꯦ꯫ ꯍꯟꯗꯛꯁꯤ ꯀꯃꯥꯏꯅ ꯇꯧꯒꯦ ꯍꯥꯏꯕ ꯃꯇꯝꯗ ꯑꯗꯨꯒꯨꯝꯂꯕ ꯀꯝꯃꯨꯅꯤꯇꯤ ꯑꯅꯤ, ꯃꯩꯇꯩ ꯑꯃꯗꯤ ꯀꯨꯀꯤꯒꯤ ꯃꯔꯛꯇ ꯑꯩꯈꯣꯏꯅ ꯃꯗꯨ ꯀꯝꯃꯨꯅꯦꯜ ꯔꯥꯏꯠ ꯑꯣꯏꯔꯝꯒꯅꯤ ꯍꯥꯏꯅ ꯈꯜꯂ ꯃꯇꯨꯡꯗ ꯍꯥꯏꯔꯤꯕ ꯑꯅꯤꯁꯦ ꯈꯟꯅꯔꯦ꯫ ꯃꯤꯁꯤ ꯃꯤꯅꯥ ꯊꯣꯛꯑꯦ ꯇꯥꯡ 3ꯗ꯫ ꯑꯩ ꯏꯁꯥꯃꯛ ꯇꯥꯡ 3ꯗ ꯌꯨꯅꯥꯏꯇꯦꯗ ꯀꯃꯤꯇꯤ ꯃꯅꯤꯄꯨꯔꯒꯤ ꯄ꯭ꯔꯁꯤꯗꯦꯟ ꯑꯃ ꯑꯣꯏꯅ ꯍꯥꯏꯗꯩ ꯃꯣꯏꯔꯥꯡꯐꯥꯎ ꯆꯠꯂꯒ ꯍꯥꯏꯗꯩ ꯃꯣꯏꯔꯥꯡꯗꯒꯤ ꯍꯥꯏꯗꯕ ꯉꯝꯗꯦ꯫ ꯅꯨꯡꯗꯥꯡ ꯑꯊꯦꯡꯕꯗ ꯍꯥꯏꯒꯠꯂꯒ ꯄ꯭ꯔꯦꯁ ꯃꯤꯠ ꯇꯧ꯫ ꯁꯨꯃꯥꯏꯅ ꯑꯩꯈꯣꯏꯅ ꯃꯗꯨꯒꯤ ꯅꯣꯡꯉꯥꯜꯂꯒ ꯇꯥꯡ 4ꯗꯩꯁꯤꯗ ꯑꯩꯈꯣꯏꯅ ꯀꯥꯡꯕꯥꯏꯗꯒꯤ, ꯍꯥꯏꯔꯤꯕ ꯀꯥꯡꯕꯥꯏꯗꯒꯤ ꯂꯨꯆꯤꯡꯉꯒ ꯆꯠꯂꯤꯕꯁꯦ ꯑꯩ ꯏꯁꯥꯃꯛꯅꯤ꯫ ꯃꯗꯨ ꯆꯨꯔꯆꯥꯟꯄꯨꯔꯒꯤ ꯃꯤꯌꯥꯝꯅ ꯑꯩꯈꯣꯏ ꯀꯥꯡꯕꯥꯏꯗ ꯂꯩꯔꯤꯕ ꯃꯤꯁꯤꯡ ꯑꯁꯦ, ꯃꯁꯤꯁꯤꯡꯁꯦ ꯑꯃꯨꯛꯇꯪ ꯂꯧꯊꯣꯛꯄꯤꯌꯨ ꯍꯥꯏꯕꯅꯤ꯫ ꯃꯗꯨ ꯂꯧꯊꯣꯛꯅꯅꯕꯒꯤꯗꯃꯛꯇ SPꯗ ꯍꯥꯏ, ꯕꯤꯁꯦꯟꯄꯨꯔꯒꯤ SPꯗ ꯍꯥꯏ꯫ ꯕꯤꯁꯦꯟꯄꯨꯔꯒꯤ SPꯅ ꯃꯗꯨ ꯂꯧꯊꯣꯛꯁꯤ ꯍꯥꯏꯔꯦ꯫ ꯐꯔꯦ, ꯑꯗꯨ ꯑꯣꯏꯔꯒꯗꯤ ꯃꯥꯁꯨ ꯆꯠꯈ꯭ꯔꯦ꯫ ꯑꯩꯅ ꯂꯨꯆꯤꯡꯉꯒ ꯕꯁ ꯃꯉꯥ ꯄꯨꯔꯒ ꯍꯥꯏꯔꯤꯕ ꯀꯥꯡꯕꯥꯏꯗꯒꯤ ꯂꯧꯊꯣꯛꯑꯦ꯫ ꯁꯨꯃꯥꯏꯅ ꯇꯧꯅ ꯂꯧꯊꯣꯛꯄ ꯃꯇꯨꯡꯗꯒꯤꯗꯤ ꯆꯨꯔꯆꯥꯟꯄꯨꯔꯗ ꯂꯩꯕ, ꯃꯣꯔꯦꯗ ꯂꯩꯕ ꯃꯊꯪ ꯃꯊꯪ ꯃꯗꯨ ꯔꯦꯁꯀ꯭ꯌꯨ ꯇꯧꯅꯅꯕꯒꯤꯗꯃꯛꯇ ꯃꯗꯨ ꯍꯥꯏꯔꯛꯄꯗꯒꯤ ꯃꯊꯪ ꯃꯊꯪ ꯇꯧꯔ ꯃꯇꯨꯡꯗ ꯑꯩꯈꯣꯏꯗꯤ ꯂꯥꯟꯁꯦ ꯀꯝꯃꯨꯅꯤꯇꯤ ꯑꯅꯤ ꯈꯠꯅꯕꯅꯤ, ꯂꯣꯏꯁꯤꯟꯈ꯭ꯔꯅꯦꯅ ꯂꯩꯔꯝꯕꯅꯦꯕ꯫ ꯇꯥꯟꯖꯥꯁꯤꯗ MLA 10ꯅ ꯁꯦꯄꯔꯦꯠ ꯑꯦꯗꯃꯤꯅꯤꯁꯇ꯭ꯔꯦꯁꯟ, ꯍꯥꯏꯕꯗꯤ ꯑꯩꯈꯣꯏꯒꯤ MLA 10ꯅ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯃꯈꯣꯏꯅ ꯃꯅꯤꯄꯨꯔꯒꯤ ꯇꯣꯈꯥꯏꯕ ꯂꯩꯉꯥꯛ ꯍꯥꯏꯕ ꯇꯥꯔꯦ, ꯁꯦꯄꯔꯦꯠ ꯑꯦꯗꯃꯤꯅꯤꯁꯇ꯭ꯔꯦꯁꯟꯁꯦ ꯗꯤꯃꯥꯟ ꯇꯧꯏ꯫ ꯍꯥꯏꯔꯤꯕ ꯗꯤꯃꯥꯟꯁꯨ ꯇꯧꯕꯗꯒꯤꯅꯤ ꯑꯩꯈꯣꯏ ꯃꯤꯌꯥꯝ ꯃꯩ ꯍꯧꯔꯛꯇꯅ ꯃꯤꯁꯤ ꯃꯤꯅꯥ, ꯌꯨꯝ ꯃꯩ ꯆꯥꯛꯏꯕ, ꯊꯣꯛꯍꯟꯅꯤꯡꯗꯕ ꯊꯧꯗꯣꯛ ꯃꯌꯥꯝ ꯊꯣꯛꯏꯁꯦ ꯃꯁꯤ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯤꯕ ꯑꯗꯨꯒꯨꯝꯂꯕ MLA 10ꯅꯅꯦꯕ꯫ MLA 10ꯒꯤ ꯇꯧꯐꯝ ꯊꯣꯛꯄꯁꯦ ꯀꯩꯅꯣ ꯍꯥꯏꯕ ꯃꯇꯝꯗ, ꯏꯔꯝꯗꯝ ꯑꯁꯤꯕꯨ ꯅꯨꯡꯁꯤ ꯆꯥꯟꯅꯅ ꯂꯩꯅꯅꯕꯒꯤꯗꯃꯛꯇ, ꯃꯅꯤꯄꯨꯔ ꯆꯥꯎꯈꯠꯅꯕꯒꯤꯗꯃꯛꯇ ꯋꯥꯁꯛ ꯂꯧꯔꯒ ꯑꯗꯨꯒꯨꯝꯂꯕ MLA 10ꯅ ꯏꯔꯝꯗꯝ ꯉꯥꯛꯀꯅꯤ ꯍꯥꯏꯅ ꯊꯣꯛꯂꯛꯑꯒ ꯉꯁꯤꯗꯤ ꯏꯔꯝꯗꯝ ꯊꯨꯒꯥꯏꯅꯅꯕ ꯊꯣꯛꯂꯛꯑꯦ꯫ ꯊꯨꯒꯥꯏꯅꯅꯕ ꯊꯣꯛꯂꯛꯄꯗꯒꯤ ꯃꯤꯁꯤ ꯃꯤꯅꯥ ꯊꯣꯛꯂꯛꯑꯦ, ꯊꯣꯛꯍꯟꯅꯤꯡꯗꯕ ꯃꯌꯥꯝ ꯊꯣꯛꯑꯦ꯫ ꯊꯣꯛꯍꯟꯅꯤꯡꯗꯕ ꯃꯌꯥꯝ ꯊꯣꯛꯈ꯭ꯔꯕ ꯃꯇꯨꯡꯁꯤꯗꯩꯁꯤꯗ ꯑꯩꯈꯣꯏꯅ ꯂꯥꯛꯅꯤꯡꯉꯤꯕ ꯄꯣꯏꯟꯠꯅ, ꯐꯔꯦ, ꯑꯗꯨ ꯑꯣꯏꯕ ꯇꯥꯔꯒꯗꯤ MLA 10ꯅ, ꯉꯁꯥꯏ ꯑꯦꯡꯀꯔꯅ ꯍꯪꯕ ꯃꯇꯝꯗ MLA 10ꯅ ꯇꯧꯅꯤꯡꯗꯅ ꯇꯧꯕ ꯑꯣꯏꯔꯝꯕ ꯌꯥꯏ ꯍꯥꯏꯌꯦꯕ꯫ ꯑꯗꯨ ꯑꯣꯏꯕ ꯇꯥꯔꯗꯤ ꯃꯈꯣꯏꯒꯤ ꯄꯕ꯭ꯂꯤꯛ ꯌꯦꯡꯉꯒ ꯇꯧꯕꯅꯦꯕ꯫ ꯑꯗꯨꯑꯣꯏꯗꯤ MLA 50ꯁꯦ ꯃꯈꯣꯏꯒꯤ ꯄꯕ꯭ꯂꯤꯛ ꯌꯦꯡꯉꯒ ꯍꯥꯏꯔꯤꯕꯁꯤꯡꯁꯤ ꯗꯤꯁꯀ꯭ꯋꯥꯂꯤꯐꯥꯏ ꯇꯧꯒꯗꯕꯅꯦ ꯁꯤꯅꯤ꯫ ꯃꯁꯤ ꯗꯤꯁꯀ꯭ꯋꯥꯂꯤꯐꯥꯏ ꯇꯧꯕ ꯍꯥꯏꯁꯦ ꯃꯔꯝ ꯆꯥꯕ ꯊꯕꯛꯅꯤ꯫ ꯀꯔꯤꯒꯨꯝꯕ ꯗꯤꯁꯀ꯭ꯋꯥꯂꯤꯐꯥꯏ ꯇꯧꯗ꯭ꯔꯒꯗꯤ ꯑꯩꯈꯣꯏꯅ ꯊꯝꯖꯅꯤꯡꯉꯤꯅ MLA 10ꯒꯤ ꯋꯥꯈꯜꯂꯣꯟꯗ ꯁꯄꯣꯔꯠ ꯇꯧꯕ ꯑꯣꯏꯅ ꯑꯩꯈꯣꯏ ꯂꯩꯕꯥꯛ ꯃꯤꯌꯥꯝꯅ ꯂꯧꯒꯅꯤ ꯍꯥꯏꯕꯅꯤ꯫ ꯃꯁꯤꯗꯩꯁꯤꯗ ꯇꯁꯦꯡꯅ ꯃꯈꯣꯏ ꯃꯁꯥꯅ ꯈꯜꯂꯒ ꯊꯕꯛ ꯇꯧꯒꯗꯕꯅꯤ ꯁꯤꯗꯤ ꯄꯨꯛꯆꯦꯜ ꯁꯦꯡꯅ꯫ ꯀꯔꯤꯒꯤꯅꯣ MLA 10ꯅ ꯂꯦꯞꯄꯤꯕ ꯐꯤꯔꯦꯞꯇꯣ MLA 50ꯅ ꯂꯦꯞꯄ ꯉꯝꯗ꯭ꯔꯒꯗꯤ MLA 10ꯒꯤ ꯋꯥꯈꯜꯂꯣꯟꯗꯣ ꯇꯝꯕ ꯇꯉꯥꯏ ꯐꯗꯦ ꯁꯤꯅꯤ꯫ ꯄꯣꯂꯤꯇꯤꯛꯁꯁꯦ ꯐꯖꯅ ꯂꯩꯕꯥꯛꯀꯤ ꯈꯜꯂꯒ ꯄꯣꯂꯤꯇꯤꯛꯁ ꯇꯧꯕꯤꯔꯒꯗꯤ ꯍꯧꯖꯤꯛꯀꯤ ꯂꯩꯔꯤꯕ MLA 10ꯒꯤ ꯃꯊꯛꯇ ꯃꯣꯏꯁꯤ, ꯃꯣꯏꯒꯤ ꯃꯇꯥꯡꯗ ꯌꯨꯅꯥꯏꯇꯦꯗ ꯀꯃꯤꯇꯤ ꯃꯅꯤꯄꯨꯔꯅ ꯐꯣꯡꯗꯣꯛꯏꯕ ꯋꯥꯐꯝꯁꯦ ꯐꯣꯡꯗꯣꯛꯑꯝꯃꯣꯏ꯫ ꯑꯣꯀꯦ꯫ ꯗꯦꯠ ꯃꯤꯟꯁ ꯄꯣꯂꯤꯇꯤꯛꯁꯁꯦ ꯅꯤꯌꯣꯝ ꯆꯨꯝꯅ ꯂꯩꯕꯥꯛꯀꯤ, ꯃꯤꯌꯥꯝꯒꯤ, ꯄ꯭ꯔꯖꯥꯒꯤ ꯈꯜꯂꯒ ꯄꯣꯂꯤꯇꯤꯛꯁ ꯇꯧꯔꯒꯗꯤ ꯉꯁꯤ ꯑꯩꯈꯣꯏꯅ ꯈꯟꯅꯔꯤꯕ ꯇꯣꯄꯤꯛꯁꯤ ꯈꯟꯅꯅꯤꯡꯉꯥꯏ ꯃꯔꯝ ꯂꯩꯔꯝꯗꯦ ꯍꯥꯏꯖꯕꯅꯦ, ꯅꯝꯕꯔ 1꯫ ꯑꯣꯀꯦ꯫ ꯑꯗꯨꯕꯨ ꯍꯧꯖꯤꯛꯇꯤ ꯄꯣꯂꯤꯇꯤꯛꯁꯁꯤ ꯃꯥꯒꯤ ꯃꯥꯒꯤ ꯄꯥꯔꯇꯤ, ꯑꯗꯨꯒ ꯃꯥꯒꯤ ꯃꯥꯒꯤ ꯂꯩꯔꯤꯕ ꯒꯣꯚꯔꯟꯃꯦꯟꯠꯇꯨ ꯀꯟꯅꯅꯕ ꯍꯣꯠꯅꯕꯗ ꯂꯩꯕꯥꯛ ꯃꯤꯌꯥꯝꯒꯤ ꯃꯤꯁꯤ ꯃꯤꯅꯥ, ꯑꯋꯥ ꯑꯅꯥ ꯇꯥꯔꯛꯏꯕ, ꯃꯤꯀꯞ ꯃꯤꯔꯧꯈꯣꯜ ꯇꯥꯔꯛꯏꯕ, ꯃꯌꯨꯝ ꯃꯀꯩ ꯇꯥꯡꯒꯣꯏ ꯑꯣꯜꯂꯒ ꯆꯥꯛꯏꯕ, ꯄꯨꯝꯊꯨ ꯊꯨꯒꯥꯏꯔꯀꯥꯟꯗ ꯗꯣꯖꯔ ꯇꯧꯔ ꯇꯦꯝꯒꯥꯏꯔꯒ ꯍꯧꯖꯤꯛ ꯂꯩꯐꯝ ꯂꯩꯇꯗꯅ ꯔꯤꯂꯤꯐ ꯀꯦꯝꯞꯇ ꯂꯩꯕꯒꯤ ꯑꯋꯥ ꯃꯩꯁꯥ ꯄꯨꯅꯔꯤꯕ ꯃꯌꯥꯝꯁꯦ, ꯃꯁꯤ ꯄꯨꯔꯝꯗꯕ ꯌꯥꯏ ꯍꯥꯏꯖꯕꯅꯤ꯫ ꯃꯥꯏꯀꯩ ꯑꯅꯤꯃꯛꯀꯤ ꯌꯦꯡꯀꯥꯟꯗ꯫ ꯃꯥꯏꯀꯩ ꯑꯅꯤꯃꯛꯀꯤ, ꯀꯨꯀꯤꯒꯤꯁꯨ ꯑꯣꯏꯔꯣ, ꯃꯤꯇꯩꯒꯤꯁꯨ ꯑꯣꯏꯔꯣ, ꯑꯇꯣꯞꯄ ꯀꯥꯡꯂꯨꯞꯀꯤꯁꯨ ꯑꯣꯏꯔꯣ, ꯑꯇꯣꯞꯄ ꯀꯥꯡꯕꯨꯁꯤꯡꯁꯨ ꯆꯦꯜꯂꯒ ꯔꯤꯂꯤꯐ ꯀꯦꯝꯞꯇ ꯂꯩꯅꯕ ꯌꯥꯎꯔꯤꯗꯅ꯫ ꯖꯁ ꯍꯧꯖꯤꯛ ꯃꯦ 3ꯗ ꯏꯔꯥꯡ ꯊꯣꯛꯈ꯭ꯔꯦ꯫ ꯃꯦ 3ꯒꯤ ꯏꯔꯥꯡꯁꯤ ꯊꯣꯛꯇ꯭ꯔꯤꯉꯩ ꯃꯃꯥꯡꯗꯒꯤ ꯍꯧꯖꯤꯛ ꯑꯩꯈꯣꯏꯒꯤ ꯏꯂꯤꯒꯦꯜ ꯏꯃꯤꯒ꯭ꯔꯦꯟꯠꯁꯤꯡꯁꯤ ꯃꯅꯤꯄꯨꯔꯗ ꯆꯪꯁꯤꯜꯂꯛꯑꯦ꯫ ꯄꯥꯎ ꯇꯥꯔꯦ, ꯀꯗꯥꯏ ꯀꯗꯥꯏꯗ ꯂꯩꯒꯦ, ꯃꯣꯏ ꯀꯗꯥꯏ ꯊꯝꯒꯗꯒꯦ ꯍꯥꯏꯁꯦ ꯀꯃꯤꯇꯤ ꯑꯃ ꯁꯦꯝꯃꯦꯕ꯫ ꯀꯃꯤꯇꯤꯁꯤꯒꯤ ꯆꯤꯌꯥꯔꯃꯦꯟꯁꯦ ꯃꯇꯝꯗꯨꯒꯤ ꯃꯤꯅꯤꯁꯇꯔ ꯂꯦꯠꯄꯥꯎ ꯍꯥꯎꯀꯤꯞꯅꯦꯕ꯫ ꯂꯦꯠꯄꯥꯎ ꯍꯥꯎꯀꯤꯞꯀꯤ ꯃꯇꯨꯡꯗ ꯑꯇꯣꯞꯄ ꯃꯟꯇ꯭ꯔꯤ, MLA ꯈꯔ ꯍꯥꯞꯆꯤꯜꯂꯀꯥꯟ ꯁꯦꯝ ꯀꯥꯟꯁꯤꯗ, ꯃꯣꯔꯦꯗ ꯑꯍꯥꯟꯕ ꯁꯔꯚꯦ ꯇꯧ ꯀꯥꯟꯁꯤꯗ, ꯏꯂꯤꯒꯦꯜ ꯏꯃꯤꯒ꯭ꯔꯦꯟꯠ ꯃꯌꯥꯝꯁꯤ ꯌꯨꯝ ꯁꯥꯔ ꯁꯥꯔꯒ ꯏꯔꯦꯟꯖꯅ ꯁꯦꯇꯜ ꯇꯧꯔ ꯂꯩꯍꯜꯂꯝꯃꯦꯕ꯫ ꯃꯇꯝꯗꯨꯒꯤ ꯒꯣꯔꯃꯦꯟꯅ ꯁꯤꯗꯤ ꯌꯥꯔꯣꯏ, ꯀꯗꯥꯏꯗꯒꯤ ꯌꯥꯗꯣꯏꯅꯣ? ꯑꯗꯨꯅ ꯃꯣꯏꯒꯤ ꯑꯣꯏꯕ ꯔꯤꯐ꯭ꯌꯨꯖꯤꯒꯤ ꯑꯣꯏꯕ ꯇꯣꯉꯥꯟꯕ ꯀꯦꯝꯞ ꯑꯃ ꯍꯥꯡꯇꯣꯛꯑꯒ ꯃꯣꯏ ꯄꯨꯟꯅ ꯊꯝꯃꯒ ꯔꯤꯐ꯭ꯌꯨꯖꯤꯒꯤ ꯁ꯭ꯇꯦꯇꯁꯇꯨ ꯐꯖꯅ ꯊꯝꯒꯗꯕꯗꯨ, ꯁꯣꯝꯗꯤ ꯃꯅꯤꯄꯨꯔꯒꯤ ꯉꯁꯥꯏ ꯁꯤꯇꯤꯖꯦꯟꯁꯤꯞ ꯔꯥꯏꯠꯇꯨ ꯄꯤꯊꯣꯛꯑꯒ ꯇ꯭ꯔꯥꯏꯕꯦꯜꯁꯤꯡꯒꯤ ꯉꯁꯥꯏꯒꯤ ꯈꯨꯗꯣꯡꯆꯥꯕ ꯃꯌꯥꯝꯗꯨ ꯐꯪꯍꯜꯂꯒ ꯂꯩꯔꯦ, ꯁꯤꯗꯤ ꯌꯥꯔꯣꯏꯅ ꯇꯧꯅꯕꯗꯒꯤ ꯑꯗꯨꯒꯤ ꯅꯨꯃꯤꯠꯇꯨꯗꯒꯤ ꯂꯦꯠꯄꯥꯎ ꯍꯥꯎꯀꯤꯞꯁꯤ ꯃꯅꯤꯄꯨꯔ ꯒꯣꯔꯃꯦꯟꯒ ꯁꯝꯅꯈꯤꯗ꯭ꯔꯕ ꯃꯤꯅꯤꯁꯇꯔ ꯑꯃ ꯑꯣꯏꯈ꯭ꯔꯦꯕ꯫ ꯑꯣꯀꯦ, ꯍꯥꯏꯗꯤ 3 ꯃꯦꯒꯤ ꯃꯃꯥꯡꯗꯒꯤ ꯍꯧꯔꯀꯥꯟꯗ꯫ ꯄ꯭ꯔꯤ ꯄ꯭ꯂꯥꯟꯅꯤ ꯍꯥꯏꯖꯕꯅꯤ, ꯌꯥꯝ ꯁꯦꯡꯉꯀꯥꯟꯗ꯫ ꯌꯥꯝ ꯄ꯭ꯔꯤ ꯄ꯭ꯂꯥꯟ ꯇꯧꯔꯒ ꯂꯥꯛꯑꯦꯕ꯫ ꯀꯨꯀꯤ MLAꯁꯨ ꯑꯣꯏꯁꯅꯨ, ꯀꯨꯀꯤ ꯃꯤꯅꯤꯁꯇꯔꯁꯨ ꯑꯣꯏꯁꯅꯨ, ꯀꯨꯀꯤ IAS ꯑꯣꯐꯤꯁꯥꯔꯁꯨ ꯑꯣꯏꯁꯅꯨ, DGP, IPS officer ꯃꯌꯥꯝ ꯄꯨꯝꯅꯃꯛ ꯃꯣꯏꯒꯤꯗꯤ ꯄꯨꯟꯅ ꯃꯥꯟꯅꯔꯀꯥꯟꯗ ꯍꯧꯖꯤꯛꯀꯤꯁꯦ ꯈꯔꯕꯨꯗꯤ ꯈꯤꯇꯪ ꯑꯩꯈꯣꯏꯗ ꯁꯤꯝꯄꯜ ꯑꯣꯏꯕꯗꯤ ꯅꯠꯇꯦ꯫ ꯑꯣꯀꯦ꯫ ꯀꯩꯅꯣ, ꯇ꯭ꯋꯤꯁ ꯇꯧꯕ ꯌꯥꯕ ꯄꯣꯠ ꯈꯔ ꯑꯗꯨꯝ ꯂꯩꯌꯦꯕ꯫ ꯍꯣꯏ꯫ ꯂꯩꯔꯒꯁꯨ ꯃꯁꯤ ꯑꯩꯈꯣꯏ will ꯑꯃꯒ ꯂꯣꯏꯅꯅ ꯗꯤꯁꯀ꯭ꯋꯥꯂꯤꯐꯥꯏ ꯇꯧꯒꯦ ꯍꯥꯏꯔꯒꯗꯤ ꯇꯧꯕ ꯌꯥꯕꯒꯤ ꯔꯨꯝꯗꯤ ꯂꯩ ꯂꯣꯗ꯫ ꯂꯩꯔꯤꯁꯦ ꯀꯩꯅꯣ ꯍꯥꯏꯀꯥꯟꯗ ꯑꯩꯈꯣꯏꯅ ꯌꯦꯡꯕ ꯃꯇꯝꯗ ꯑꯩꯈꯣꯏꯒꯤ MLAꯁꯤꯡꯁꯤ ꯗꯤꯁꯀ꯭ꯋꯥꯂꯤꯐꯥꯏ ꯇꯧꯕ ꯍꯥꯏꯁꯤ ꯑꯩꯈꯣꯏꯒꯤ ꯏꯟꯗꯤꯌꯟ ꯀꯣꯟꯁꯇꯤꯇ꯭ꯌꯨꯁꯟꯒꯤ ꯃꯈꯥꯗ ꯂꯥꯛꯇꯣꯏꯅꯤ꯫ ꯑꯗꯨ ꯗꯤꯁꯀ꯭ꯋꯥꯂꯤꯐꯤꯀꯦꯁꯟꯁꯦ ꯑꯩꯈꯣꯏꯅ ꯌꯦꯡꯕ ꯃꯇꯝꯗ, ꯅꯩꯅꯕ ꯃꯇꯝꯁꯤꯗ ꯑꯥꯔꯇꯤꯀꯜ 191ꯁꯦ, ꯏꯟꯗꯤꯌꯟ ꯀꯣꯟꯁꯇꯤꯇ꯭ꯌꯨꯁꯟꯒꯤ ꯗꯤꯁꯀ꯭ꯋꯥꯂꯤꯐꯥꯏ ꯇꯧꯕꯁꯦ ꯑꯥꯔꯇꯤꯀꯜ 191 ꯃꯈꯥꯗ ꯂꯣꯏ ꯂꯥꯛꯇꯣꯏꯅꯤ꯫ ꯑꯣꯀꯦ꯫ ꯑꯗꯨ ꯃꯉꯣꯟꯗ ꯒ꯭ꯔꯥꯎꯟꯁꯤ ꯃꯉꯥ ꯄꯤꯔꯤꯕ, 1, 2, 3, 4, ABC ꯍꯥꯏ ꯃꯥꯅ, ꯃꯥꯒꯤ ꯁꯕ ꯀ꯭ꯂꯣꯖꯁꯤꯡꯁꯦ꯫ ꯑꯗ ꯑꯇꯩꯗꯨꯗꯤ ꯃꯔꯤ ꯂꯩꯅꯗꯦ, ꯑꯩꯈꯣꯏꯗ ꯂꯩꯅꯔꯤꯁꯤ ꯑꯩꯈꯣꯏꯒꯤ ꯂꯥꯁꯀꯤꯁꯦ, ꯃꯉꯥꯁꯨꯕ ꯒ꯭ꯔꯥꯎꯟꯁꯤꯅꯦꯕ꯫ ꯍꯣꯏ꯫ ꯃꯉꯥꯁꯨꯕ ꯒ꯭ꯔꯥꯎꯟꯗ ꯍꯥꯏꯔꯤꯁꯤ ꯗꯤꯁꯀ꯭ꯋꯥꯂꯤꯐꯥꯏ ꯇꯧꯕ ꯍꯥꯏꯁꯤ ꯑꯩꯈꯣꯏꯒꯤ ꯂꯣ ꯑꯃꯒꯤ ꯃꯈꯥꯗ ꯇꯧꯒꯗꯕꯅꯤ ꯍꯥꯏꯕ ꯃꯥꯅ ꯍꯥꯏꯁꯤ꯫ ꯑꯗꯨꯅ ꯂꯣꯗꯨ ꯊꯤꯗꯣꯏꯅꯦꯕ, ꯀꯔꯝꯕ ꯂꯣꯗ ꯃꯥꯁꯤ ꯗꯤꯁꯀ꯭ꯋꯥꯂꯤꯐꯥꯏ ꯇꯧꯕ ꯌꯥꯒꯦꯁꯦ꯫ ꯑꯗ ꯏꯆꯝ ꯆꯝꯕꯗ ꯑꯩꯈꯣꯏꯅ ꯎꯕꯗ ꯃꯣꯏꯅ ꯇꯥꯜꯂꯤꯕ ꯗꯤꯃꯥꯟꯁꯤ ꯁꯦꯄꯔꯦꯠ ꯑꯦꯗꯃꯤꯅꯤꯁꯇ꯭ꯔꯦꯁꯟ ꯍꯥꯏꯔꯒ ꯑꯩꯈꯣꯏ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯇꯥꯏꯞꯇ ꯁꯤꯛꯁ ꯁꯦꯗꯨꯜ ꯆꯠꯅꯍꯜꯂꯨ ꯍꯥꯏꯕ ꯑꯗꯨꯃꯛꯇꯤ ꯑꯩꯈꯣꯏ ꯂꯣꯗ ꯌꯥꯕ ꯄꯣꯠꯅꯦꯕ꯫ ꯁꯤꯒꯤ ꯗꯤꯃꯥꯟꯁꯤꯗꯤ ꯏꯟꯗꯤꯌꯥꯗ ꯏꯚꯟ ꯀꯥꯁꯃꯤꯔꯒꯤ ꯂꯗꯥꯈꯀꯤ ꯇꯧꯔꯤ, ꯑꯗꯒꯤꯗꯤ ꯑꯩꯈꯣꯏꯒꯤ ꯒꯨꯔꯈꯥꯏ ꯀꯥꯡꯕꯨ ꯇꯧꯔꯤ ꯋꯦꯁ ꯕꯦꯡꯒꯣꯜꯒꯤ꯫ ꯃꯁꯤꯗ ꯑꯗꯨꯝ ꯇꯧꯕ ꯌꯥꯕ ꯗꯤꯃꯥꯟ ꯑꯃꯅꯦ꯫ ꯑꯗꯨꯒ ꯃꯣꯏꯒꯤ ꯁꯦꯄꯔꯦꯠ ꯑꯦꯗꯃꯤꯅꯤꯁꯇ꯭ꯔꯦꯁꯟꯁꯤꯅ ꯏꯆꯝ ꯆꯝꯅ ꯑꯗꯨꯒꯨꯝꯕꯒꯤ ꯅꯠꯇꯕ꯫ ꯑꯩꯈꯣꯏꯗꯤ ꯁꯦꯄꯔꯦꯠ ꯑꯦꯗꯃꯤꯅꯤꯁꯇ꯭ꯔꯦꯁꯟꯁꯤ ꯃꯅꯤꯄꯨꯔꯗ ꯍꯥꯟꯅ ꯑꯗꯨꯝ ꯂꯩꯌꯦꯕ꯫ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯄꯣꯠ ꯑꯃ, ꯑꯦꯛ ꯑꯃ ꯃꯈꯥꯗ ꯂꯩꯖꯕꯅꯤ, ꯁꯤꯛꯁ ꯁꯦꯗꯨꯜꯗꯤ ꯅꯠꯇꯦ ꯑꯩꯈꯣꯏ ꯁꯤꯗꯤ, ꯑꯦꯛ ꯑꯃꯒꯤ ꯃꯈꯥꯗ ꯂꯩꯕꯅꯤ꯫ ꯑꯗꯨꯅ ꯑꯗꯨꯃꯥꯏꯅ ꯂꯩꯕ ꯄꯣꯠꯅꯤꯅ ꯃꯣꯏꯒꯤ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯁꯤ ꯀꯔꯝꯕ ꯁꯦꯄꯔꯦꯠ ꯑꯦꯗꯃꯤꯅꯤꯁꯇ꯭ꯔꯦꯁꯟꯅꯣ ꯁꯤꯅꯤ ꯑꯩꯈꯣꯏꯅ ꯍꯪꯗꯣꯏꯁꯤ꯫ ꯃꯣꯏꯒꯤ ꯗꯤꯃꯥꯟꯁꯤ ꯀꯩꯅꯣꯅꯦꯕ, ꯉꯥꯏꯍꯥꯛ ꯉꯥꯏꯍꯥꯛꯀꯤ ꯍꯦꯛꯇ ꯍꯣꯡꯗꯣꯛꯄ ꯌꯥꯕ ꯗꯤꯃꯥꯟ ꯑꯣꯏꯅ ꯇꯧꯏ꯫ ꯑꯍꯥꯟꯕꯗ ꯁ꯭ꯇꯦꯠ ꯇꯥꯟꯕꯁꯨ ꯎꯔꯦ ꯑꯩꯈꯣꯏꯅ, ꯌꯨꯅꯤꯌꯟ ꯇꯦꯔꯤꯇꯣꯔꯤ ꯑꯃꯨꯛ ꯇꯥꯜꯂꯦ, ꯑꯗꯒꯤꯗꯤ ꯁꯤꯛꯁ ꯁꯦꯗꯨꯜꯒꯤꯁꯤꯗꯤ ꯄꯥꯛꯅꯕꯨ ꯌꯥꯎꯗꯦ ꯃꯣꯏꯗ꯫ ꯑꯗ ꯏꯟꯗꯤꯄꯦꯟꯗꯦꯟ ꯀꯟꯇ꯭ꯔꯤꯒꯤ ꯄꯣꯠ ꯑꯃꯁꯨ ꯌꯥꯎꯔꯤ꯫ ꯑꯗꯒꯤꯗꯤ NIAꯅ ꯀꯩꯅ ꯊꯤꯒꯠꯄꯗ ꯍꯧꯖꯤꯛꯄꯨꯗꯤ ꯏꯟꯚꯦꯁꯇꯤꯒꯦꯁꯟꯅꯤ, ꯃꯗꯨꯅ ꯄ꯭ꯔꯨꯐ ꯇꯧꯕ ꯅꯠꯇꯦ꯫ ꯌꯦꯁ꯫ ꯑꯗꯨꯅ ꯉꯁꯥꯏꯒꯤ ꯇ꯭ꯔꯥꯟꯁꯅꯦꯁꯅꯦꯜ ꯏꯂꯤꯃꯦꯟꯒꯤ ꯄꯣꯠꯀ ꯌꯥꯎꯔꯛꯄ, ꯑꯗꯒꯤꯗꯤ ꯏꯟꯗꯤꯌꯥꯗ ꯑꯦꯒ꯭ꯔꯦꯁꯟ ꯇꯧꯕꯒꯤ ꯄꯣꯠꯀ ꯌꯥꯎꯔꯛꯄ, ꯑꯗꯨꯝꯕꯁꯤꯡꯗꯨ ꯌꯦꯡꯉꯒꯗꯤ ꯑꯁꯦꯡꯕꯗꯤ MLAꯁꯤꯡꯁꯤꯅ MLA ꯑꯣꯏꯕ ꯌꯥꯏ, ꯑꯥꯏꯗ ꯃꯟꯇ꯭ꯔꯤ ꯑꯣꯏꯕ ꯌꯥꯏ, ꯃꯣꯏꯁꯤꯡꯗ ꯑꯍꯥꯟꯕ ꯑꯩꯈꯣꯏ ꯑꯦꯁꯦꯝꯕ꯭ꯂꯤꯗ ꯆꯪꯉꯛꯄꯗ ꯋꯥꯁꯛ ꯑꯃ ꯂꯧꯔꯤꯗꯅ, ꯋꯥꯁꯛ ꯂꯧꯕꯁꯤꯗ ꯄꯣꯠ ꯑꯅꯤ ꯌꯥꯎꯔꯤꯕ꯫ ꯋꯥꯁꯛ ꯂꯧꯔꯤꯁꯦ ꯀꯩꯅꯣꯕ? ꯊꯥꯔꯠ ꯁꯦꯗꯨꯜꯒꯤ ꯃꯈꯥꯗꯅꯦ ꯃꯣꯏꯅ ꯋꯥꯁꯛ ꯂꯧꯔꯤꯁꯦ꯫ ꯏꯟꯗꯤꯌꯟ ꯀꯣꯟꯁꯇꯤꯇ꯭ꯌꯨꯁꯟꯒꯤ ꯁꯦꯗꯨꯜ ꯅꯝꯕꯔ ꯊꯥꯔꯠꯁꯤꯒꯤ ꯃꯈꯥꯗ ꯑꯣꯠ ꯑꯃ ꯂꯧꯔꯤꯕ ꯃꯣꯏꯅ꯫ ꯑꯣꯠꯁꯤꯗ ꯃꯥꯅ ꯍꯥꯏꯁꯤ, ꯃꯥꯅ ꯑꯁꯥꯡꯕꯗꯤ ꯍꯥꯏꯖꯔꯦ, ꯑꯣꯔ ꯁꯤꯗ ꯍꯥꯏꯁꯤ ꯃꯥꯅ ꯏꯟꯗꯤꯌꯥꯒꯤ ꯁꯣꯚꯔꯦꯟꯇꯤ ꯏꯟꯇꯤꯒ꯭ꯔꯤꯇꯤ ꯉꯥꯛꯀꯅꯤ ꯍꯥꯏꯕ ꯄꯣꯠ ꯑꯃ ꯌꯥꯎꯕ꯫ ꯑꯗꯨꯒ ꯃꯥꯅ ꯇꯧꯕ ꯊꯕꯛ ꯈꯨꯗꯤꯡꯃꯛꯁꯤ ꯃꯥꯅ ꯑꯩꯈꯣꯏ ꯀꯣꯟꯁꯇꯤꯇ꯭ꯌꯨꯁꯟꯒꯤ ꯃꯈꯥꯗ ꯇꯧꯒꯅꯤ, ꯐꯦꯠꯐꯨꯜꯂꯤ ꯍꯥꯏꯕ ꯑꯃ ꯌꯥꯎꯔꯤꯕ꯫ ꯑꯗ ꯑꯅꯤꯁꯤꯗ ꯑꯗꯨꯝ ꯑꯩꯈꯣꯏꯅ ꯑꯩꯈꯣꯏ ꯁꯣꯚꯔꯦꯟ ꯏꯟꯇꯤꯒ꯭ꯔꯤꯇꯤꯒꯤ ꯃꯇꯥꯡꯁꯦ, ꯏꯟꯗꯤꯌꯥꯒꯤ ꯇꯦꯔꯤꯇꯣꯔꯤꯒꯤ ꯉꯁꯥꯏꯒꯤ ꯏꯟꯇꯤꯒ꯭ꯔꯤꯇꯤ ꯃꯇꯥꯡꯁꯦ ꯃꯣꯏꯁꯤꯅ ꯍꯤꯠ ꯇꯧꯕ ꯌꯥꯅꯤ꯫ ꯀꯩꯅꯣꯕ ꯃꯣꯏꯒꯤ ꯄꯣꯠꯁꯤ ꯑꯁꯦꯡꯕꯗꯤ 10 ꯀꯨꯀꯤꯁꯦ ꯑꯩꯈꯣꯏꯅ ꯁꯨꯝ 10 ꯀꯨꯀꯤ ꯍꯥꯏꯁꯤ ꯅꯨꯡꯗꯤ ꯅꯨꯡꯉꯥꯏꯇꯦꯀꯣ, ꯃꯣꯏꯁꯤ ꯗꯦ ꯔꯤꯄ꯭ꯔꯖꯦꯟ ꯍꯣꯜ ꯃꯅꯤꯄꯨꯔꯅꯤ꯫ ꯇꯧꯕꯇꯕꯨ ꯃꯥꯒꯤ ꯀꯣꯟꯁꯇꯤꯇ꯭ꯌꯨꯟꯁꯤꯗꯤ ꯀꯥꯖꯔꯦ ꯍꯥꯏꯕ ꯋꯥꯅꯤ, MLAꯁꯤꯗꯤ ꯃꯦꯝꯕꯔ ꯑꯣꯐ ꯂꯦꯖꯤꯁꯂꯦꯇꯤꯚ ꯑꯦꯁꯦꯝꯕ꯭ꯂꯤ ꯍꯥꯏꯕꯅꯤ, they belong to law maker of ꯃꯅꯤꯄꯨꯔꯅꯤ ꯃꯣꯏꯁꯦ꯫